ꯏꯃꯥ, ꯀꯩꯒꯨꯝꯕ ꯑꯝꯇ ꯍꯪꯖꯒꯦꯕ꯫ ꯀꯔꯤ ꯑꯣꯏꯔꯕꯅꯤ ꯏꯕꯨꯡꯉꯣ? ꯏꯃꯥꯒꯤ NPꯁꯦ ꯑꯩ ꯃꯁꯥ ꯍꯧꯗꯣꯛꯅꯒꯦꯅ ꯈꯜꯂꯤ꯫ NPꯁꯤꯃꯇꯪ ꯅꯁꯥꯗ ꯈꯥꯏꯕ ꯌꯥꯒꯗ꯭ꯔꯥ? ꯀꯔꯤꯒꯤ ꯌꯥꯗꯅꯤꯒꯦ? ꯃꯃꯟꯗꯤ ꯀꯌꯥꯅꯣ? ꯁꯨꯞꯅꯇꯪꯒꯤ ꯂꯨꯄꯥ 50 ꯈꯛ꯫ ꯀꯔꯤꯅꯣ ꯍꯧꯔꯤꯁꯨ? ꯂꯨꯄꯥ 50ꯕꯨ ꯍꯧꯖꯤꯛꯀꯤꯗꯣ? 50ꯗꯤ 50 50ꯗꯨꯔꯣ? ꯑꯥꯎ, ꯃꯥꯅꯤ, 50 50꯫ ꯑꯦꯅꯥꯎꯁꯤꯅ ꯀꯌꯥꯅꯣ? ꯑꯦꯅꯥꯎꯁꯦ ꯃꯄꯤ ꯂꯧꯕ ꯃꯇꯝꯗ ꯑꯦꯅꯥꯎ ꯑꯃꯗꯤ ꯌꯥꯎꯕꯅꯦ꯫ ꯑꯦꯅꯥꯎꯁꯤ ꯀꯌꯥꯅꯣ? ꯑꯦꯅꯥꯎꯗꯨꯅ ꯂꯨꯄꯥ 10 ꯈꯛꯇ꯫ ꯏꯃꯥ, ꯃꯤꯉꯣꯟꯗ ꯄꯤꯈ꯭ꯔꯅꯨ, ꯑꯩ ꯂꯧꯔꯒꯦ꯫ ꯑꯗꯨꯒ, ꯏꯃꯥ, ꯑꯅꯤꯁꯤ ꯌꯣꯝꯁꯤꯟꯕꯤꯔꯣ꯫ ꯑꯗꯨꯗ ꯏꯕꯨꯡꯉꯣ, ꯏꯃꯥ, ꯀꯩꯅꯣꯝꯇ ꯍꯥꯏꯒꯦ꯫ ꯀꯔꯤꯅꯣ? ꯍꯦꯛꯇ ꯍꯥꯏꯕꯤꯌꯨꯅꯦ, ꯏꯃꯥ꯫ ꯀꯣꯏꯕ ꯂꯩꯇꯅ ꯍꯦꯛꯇ ꯍꯥꯏꯕꯤꯌꯨ꯫ ꯐꯗꯤꯒꯣꯝꯁꯤꯃꯗꯤ ꯂꯧꯗꯕ ꯌꯥꯔꯣꯏ꯫ ꯀꯔꯤꯅꯣ ꯍꯥꯏꯔꯤꯕꯁꯤ? ꯆꯥꯒꯗꯕ ꯅꯠꯇꯦ, ꯂꯣꯏꯒꯗꯕꯅꯤ ꯀꯩꯅꯣ꯫ ꯐꯗꯤꯒꯣꯝꯁꯤ ꯏꯔꯣꯝꯕꯗ ꯊꯥꯛꯑꯁꯨ ꯌꯥꯏ, ꯑꯗꯨ ꯐꯗꯤꯒꯣꯝ ꯃꯄꯨꯟꯁꯤꯃꯒ ꯂꯧꯒꯦ꯫ ꯀꯔꯤꯅꯣ ꯍꯥꯏꯔꯤꯁꯤ? ꯐꯗꯤꯒꯣꯝꯁꯤꯅ ꯂꯨꯄꯥ 5ꯔ 10ꯔ? ꯀꯗꯥꯏꯗꯒꯤꯅꯣ ꯏꯕꯨꯡꯉꯣ? ꯑꯣꯟꯊꯣꯛꯅ ꯋꯥꯅ ꯍꯣꯠꯅꯈ꯭ꯔꯕꯖꯥꯠꯅꯤ꯫ ꯏꯁꯤꯡ ꯆꯥꯏꯕꯅ ꯃꯔꯣꯜ ꯑꯃ, ꯃꯈꯣꯡ ꯌꯥꯟꯅꯕ ꯃꯔꯣꯜ ꯑꯃ, ꯐꯗꯤꯒꯣꯝꯁꯤ ꯐꯅꯕ ꯍꯣꯠꯅꯕꯗ ꯏꯃꯥꯗꯤ ꯈ꯭ꯋꯥꯡꯒꯥꯏꯁꯤ ꯅꯥꯔꯦ꯫ ꯑꯗꯨꯅ ꯐꯗꯤꯒꯣꯝ ꯃꯄꯨꯟꯁꯤ ꯂꯨꯄꯥ 1000꯫ ꯀꯔꯤꯅꯣ ꯇꯥꯛꯄꯤꯔꯤꯕ ꯋꯥꯐꯝ ꯑꯁꯤꯕꯨ ꯏꯃꯥ? ꯀꯩꯅꯣ? ꯌꯦꯟꯕꯤꯁꯤꯅ ꯂꯨꯄꯥ 50ꯅꯤ ꯍꯥꯏꯔꯦ, ꯌꯦꯟꯅꯥꯎꯁꯤꯅ ꯂꯨꯄꯥ 10ꯅꯤ ꯍꯥꯏꯔꯦ, ꯐꯗꯤꯒꯣꯝꯁꯤꯅ ꯂꯨꯄꯥ 1000꯫ ꯀꯔꯤꯅꯣ ꯏꯃꯥ ꯅꯪ ꯍꯥꯏꯁꯦ? ꯇꯥꯏꯑꯣꯟꯅꯗ꯭ꯔꯅꯦ ꯍꯥꯏꯁꯤꯕꯣ? ꯏꯕꯨꯡꯉꯣ, ꯁꯨꯝ ꯇꯧꯕꯅꯦ꯫ NPꯒ ꯑꯦꯅꯥꯎꯒꯁꯦ ꯂꯧꯕꯗ ꯐꯗꯤꯒꯣꯝꯁꯤꯝꯇꯪ ꯆꯦꯟꯅꯔꯗꯤ ꯏꯃꯥꯁꯦ ꯍꯣꯔꯦꯟ ꯑꯉꯥꯡꯒꯤ ꯑꯆꯥꯄꯣꯠ ꯂꯩꯒꯦ ꯇꯧꯕ꯫ ꯇꯨꯅ ꯈꯣꯈꯣꯞꯄꯅ 1051 ꯇꯥꯔꯦ꯫ ꯑꯣ, ꯏꯃꯥꯒꯤꯁꯤꯗꯤ ꯌꯦꯟꯕꯤ ꯌꯦꯟꯅꯥꯎꯁꯤ ꯌꯣꯟꯕ ꯅꯠꯇ꯭ꯔꯦ, ꯐꯗꯤꯒꯣꯝ ꯌꯣꯟꯕꯅꯦ, ꯅꯠꯇ꯭ꯔꯣ? ꯐꯗꯤꯒꯣꯝꯁꯦ ꯍꯥꯟꯅ ꯀꯣꯟꯅ ꯍꯥꯞꯀꯦꯅ ꯈꯟꯕꯗꯣ, ꯍꯥꯟꯅ ꯃꯃꯟꯗꯣ ꯍꯥꯏꯔꯨꯔꯗꯤ ꯄꯥꯈꯠꯈ꯭ꯔꯅꯦꯅ꯫ NPꯒ ꯑꯦꯅꯥꯎꯒꯁꯦ꯫ ꯑꯗꯨꯅ ꯈꯣꯈꯣꯞꯄꯅ ꯌꯥꯝ ꯌꯥꯝꯕꯁꯨ ꯅꯠꯇꯦ ꯏꯕꯨꯡꯉꯣ, ꯅꯣꯏꯗꯤ ꯂꯨꯄꯥ 40,000 ꯑꯃ 50 ꯑꯃ ꯇꯣꯂꯣꯞ ꯆꯥꯔꯤꯕꯅꯤ꯫ ꯏꯃꯥ ꯑꯩꯈꯣꯏꯗꯤ ꯑꯩꯈꯣꯏꯒꯤ ꯍꯤꯡꯒꯣꯜ ꯁꯝꯕꯜ ꯀꯣꯏꯔꯒ ꯍꯤꯡꯉꯤꯕ ꯄꯨꯟꯁꯤꯅꯤ꯫ ꯑꯗꯨꯅ ꯐꯗꯤꯒꯣꯝꯁꯤꯝꯇꯪꯗꯤ ꯂꯧꯀꯣ꯫ ꯏꯃꯥ, ꯑꯗꯨꯒꯤ ꯑꯣꯏꯇꯥꯔꯒꯗꯤ ꯍꯧꯖꯤꯛꯀꯤꯗꯣ ꯀꯌꯥ ꯇꯥꯔꯦꯕ? 1150꯫ ꯑꯣ, 1150꯫ ꯌꯥꯝꯗꯦꯅꯦ ꯑꯗꯨꯗꯤ, ꯊꯥ ꯇꯪꯈꯥꯏ ꯑꯃꯒꯤ ꯇꯣꯂꯣꯞꯀꯤ ꯄꯩꯁꯥ ꯐꯥꯎ ꯐꯪꯗꯦ꯫ ꯈꯣꯈꯣꯕꯅ ꯑꯅꯤ ꯑꯗꯨꯝ ꯍꯦꯛꯇ ꯄꯤꯁꯜꯂꯒꯦ꯫ ꯁꯣꯝꯗ ꯂꯨꯄꯥ 2000 ꯂꯩꯔꯦꯀꯣ꯫ ꯑꯗ ꯁꯤꯁꯤꯒ ꯄꯨꯟꯁꯤꯜꯂꯗꯤ ꯂꯨꯄꯥ 3000꯫ ꯍꯦꯛꯇ ꯌꯣꯝꯁꯤꯟꯕꯤꯔꯣ꯫ ꯑꯗꯣ ꯄꯣꯟꯗꯨꯃꯗꯤ ꯍꯥꯞꯄ ꯌꯥꯒꯗ꯭ꯔꯣ, ꯏꯃꯥ? ꯀꯔꯤ? ꯄꯣꯟꯁꯤ ꯅꯣꯏꯒꯤ ꯃꯥꯃꯅ ꯁꯥꯕꯗ ꯅꯨꯃꯤꯠ ꯀꯌꯥꯅꯤ ꯆꯪꯉꯤ? ꯏꯃꯥ, ꯏꯃꯥ! ꯋꯥꯆꯦꯜ ꯑꯃꯨꯛ ꯈꯥꯏꯒꯅꯤ, ꯄꯩꯌꯥ ꯑꯃꯨꯛ ꯈꯥꯏꯒꯅꯤ, ꯑꯃꯨꯛ ꯂꯣꯟꯒꯅꯤ, ꯏꯁꯤꯡ ꯑꯃꯨꯛ ꯄꯨꯊꯣꯔꯛꯑꯣ ꯍꯥꯏꯒꯅꯤ, ꯑꯗꯩ ꯆꯥ ꯑꯃꯨꯛ ꯂꯣꯜꯂꯣ ꯍꯥꯏꯒꯅꯤ꯫ ꯏꯃꯥ, ꯏꯃꯥ! ꯃꯥꯒꯤ ꯄꯥꯈꯣꯟ ꯇꯥꯇ ꯑꯩꯁꯦ ꯂꯣꯏꯈ꯭ꯔꯕꯅꯤ꯫ ꯏꯃꯥ, ꯑꯗꯨꯅꯤ ꯁꯤ ꯄꯨꯟꯁꯤꯁꯤ ꯑꯗꯨ ꯉꯥꯛꯇꯅꯤ꯫ ꯑꯗ, ꯍꯣꯏ, ꯄꯣꯟꯁꯤꯒ ꯊꯥꯖꯤꯜꯂꯒ ꯀꯌꯥ ꯇꯥꯔꯦ? ꯄꯣꯟꯁꯤꯒ ꯊꯥꯖꯤꯜꯂꯒꯗꯤ 1200ꯗ ꯄꯤꯔꯣ꯫ ꯀꯔꯤꯅꯣ ꯌꯦꯟꯗꯒꯤ ꯁꯨꯝ ꯍꯦꯟꯒꯠꯂꯛꯏꯁꯤꯕꯨ ꯀꯩꯅꯣ? ꯁꯟ ꯑꯣꯏꯅ ꯂꯩꯔꯒ ꯑꯣꯏꯅ ꯆꯤꯡꯉꯒ ꯆꯠꯈ꯭ꯔꯒꯦ꯫ ꯀꯔꯤ? ꯈꯨꯂꯪꯒꯪꯁꯤꯗ ꯀꯔꯤꯅꯣ ꯅꯪ ꯇꯧꯔꯤꯕꯁꯦ? ꯁꯨꯝ ꯁꯟ ꯑꯃ ꯂꯧꯒꯦꯅ ꯂꯥꯛꯄꯅꯤ꯫ ꯁꯟꯒꯤ ꯃꯃꯜꯗꯒꯤ ꯌꯦꯟ ꯉꯥꯅꯨ ꯑꯗꯒꯤ ꯐꯗꯤꯒꯣꯝ ꯁꯨꯝ ꯇꯥꯡꯁꯤꯜꯂꯛꯑꯗꯤ ꯁꯟ ꯑꯣꯏꯅ ꯑꯍꯣꯡꯕ ꯊꯤꯔꯛꯄꯒꯤ ꯋꯥꯅꯤ꯫